चलेंगे पार ꯍꯣꯏ ꯅꯪ ꯃꯌꯥꯝꯗ ꯏꯁꯤꯡ ꯍꯟꯊꯕꯒꯤ ꯚꯤꯗꯤꯑꯣ ꯁꯦꯌꯔ ꯇꯧꯖꯔꯛꯀꯦ ꯍꯥꯏꯅ ꯊꯣꯛꯆꯔꯛꯄꯅꯦ ꯀꯩꯅꯣ ꯍꯧꯖꯤꯛ ꯉꯁꯥꯏ ꯑꯌꯨꯛꯇꯩ ꯑꯗꯨꯝ ꯅꯣꯡ ꯆꯨꯕꯁꯤꯅ ꯃꯔꯝ ꯑꯣꯏꯔꯒ ꯃꯄꯥꯟꯗ ꯊꯣꯛꯄꯁꯨ ꯉꯝꯗꯕ ꯍꯥꯏꯇꯥꯔꯦ ꯍꯧꯖꯤꯛꯅ ꯈꯤꯇꯪ ꯅꯣꯡꯁꯦ ꯐꯔꯦ ꯍꯥꯏꯅ ꯊꯣꯛꯂꯛꯄꯅꯦ ꯑꯩꯈꯣꯏ ꯁꯤꯒ ꯏꯟ ꯊꯥꯔꯦ ꯑꯗꯣ ꯏꯁꯤꯡꯗꯤ ꯍꯟꯊꯔꯦ ꯈꯔ ꯌꯥꯝꯅ ꯍꯟꯊꯔꯦ ꯉꯁꯥꯏ ꯑꯌꯨꯛꯇꯒꯤ ꯑꯗꯣ ꯏꯁꯤꯡ ꯍꯟꯊꯕ ꯇꯥꯔꯁꯨ ꯏꯁꯤꯡ ꯆꯥꯎꯔꯝꯕꯒꯤ ꯃꯔꯝꯅ ꯁ꯭ꯋꯥꯏꯁꯦ ꯇꯧꯔꯤꯁꯦ ꯌꯦꯡꯉꯨ ꯃꯌꯥꯝ ꯂꯣꯏꯅ ꯍꯥꯏꯗꯤ ꯑꯩꯈꯣꯏ ꯂꯝꯕꯤꯒ ꯃꯥꯜꯂꯛꯇꯕ ꯍꯥꯏꯇꯥꯔꯦ ꯃꯃꯥꯡꯗ ꯏꯠ ꯁꯣꯗꯤꯡ ꯂꯩꯔꯤꯁꯤꯁꯨ ꯑꯗꯨ ꯂꯝꯕꯤꯒꯁꯦ ꯂꯣꯏ ꯀꯥꯏꯅ ꯂꯣꯏꯔꯦ ꯑꯩꯈꯣꯏ ꯃꯥꯡꯒꯤ ꯂꯝꯕꯤꯗꯨꯁꯨ ꯃꯌꯥꯝꯗ ꯌꯦꯡꯍꯜꯂꯛꯀꯦꯀꯣ ꯁ꯭ꯋꯥꯏ ꯂꯝꯕꯤꯒꯁꯦ ꯂꯣꯏꯅ ꯂꯣꯏꯔꯦ ꯍꯥꯏꯇꯥꯔꯦ ꯑꯗꯣ ꯈꯪꯗꯦ ꯁꯤ ꯑꯃꯨꯛꯀ ꯀꯔꯝ ꯃꯇꯝꯗ ꯐꯗꯣꯏꯕ ꯎꯃ ꯁꯤꯔꯦ ꯃꯐꯝꯁꯦ ꯀꯨꯠꯊꯅ ꯂꯩꯔꯦ ꯑꯗꯨ ꯁ꯭ꯋꯥꯏꯒꯁꯦ ꯇꯧꯔꯤꯁꯤꯁꯦ ꯑꯗꯨꯒ ꯁꯣꯝ ꯁꯥꯏꯠꯁꯤꯁꯨ ꯂꯣꯏꯔꯦ ꯉꯔꯥꯡ ꯏꯁꯤꯡ ꯀꯟꯅ ꯆꯦꯜꯂꯤꯗꯅꯀꯣ ꯃꯌꯥꯝ ꯑꯗꯣ ꯁ꯭ꯋꯥꯏꯁꯦ ꯇꯧꯔꯤꯁꯤꯁꯦ ꯂꯣꯏꯅ ꯍꯪꯒꯥꯏꯅ ꯀ꯭ꯋꯥ ꯃꯔꯥꯒꯁꯦ ꯂꯣꯏꯅ ꯊꯣꯛꯂꯛꯅ ꯂꯩꯔꯦ ꯀ꯭ꯋꯥ ꯄꯥꯝꯕꯤꯒꯤ ꯃꯔꯥꯅꯤ ꯁꯤꯗ ꯊꯣꯛꯏꯁꯦ ꯖꯅꯈꯥꯗ ꯏꯁꯤꯡ ꯈꯔ ꯂꯩꯔꯤ ꯑꯗꯣ ꯍꯧꯖꯤꯛꯁꯦ ꯅꯨꯡꯊꯤꯟꯒꯤ ꯄꯨꯡ 3 ꯇꯥꯔꯦꯕ ꯑꯗꯣ ꯍꯧꯖꯤꯛ ꯐꯥꯎꯗ ꯑꯗꯨꯝ ꯅꯣꯡ ꯆꯨꯕꯁꯦ ꯐꯠꯇ꯭ꯔꯤ ꯍꯥꯏꯇꯥꯔꯦ ꯐꯤꯔꯣꯟꯁꯨ ꯂꯣꯏ ꯆꯣꯠꯅ ꯑꯗꯨꯝ ꯂꯩꯔꯦ ꯀꯪꯗ꯭ꯔꯦ ꯑꯗꯣ ꯁꯤꯔꯦ ꯅꯥꯟꯕꯅ ꯁ꯭ꯋꯥꯏꯁꯦ ꯏꯅꯥꯡ ꯍꯥꯖꯤꯜꯂꯛꯄꯒꯤ ꯍꯩꯅꯕꯤ ꯀꯥꯡꯕꯨ ꯂꯤꯀꯣꯟ ꯁꯥꯟꯅꯔꯤ ꯑꯩꯈꯣꯏ ꯊꯣꯡꯒꯥꯟ ꯃꯄꯥꯟꯅꯤ ꯁ꯭ꯋꯥꯏꯁꯦ ꯇꯧꯔꯤꯁꯦ ꯖꯝꯖꯥꯒꯤ ꯀꯩꯅꯣꯒꯁꯦ ꯇꯤꯟꯒꯁꯦ ꯂꯣꯏꯅ ꯁꯦꯒꯥꯏꯅ ꯇꯧꯔꯤꯁꯦ ꯉꯔꯥꯡ ꯐꯥꯎꯗꯤ ꯀꯩꯁꯨꯝ ꯇꯧꯔꯝꯗꯕꯅꯤ ꯀꯌꯥ ꯊꯤꯅ ꯀꯥꯏꯈ꯭ꯔꯣ ꯇꯧꯔꯦ ꯀꯩꯅꯣꯁꯤꯅ ꯍꯥꯏꯗꯤ ꯁꯨꯃꯥꯏꯅ ꯏꯁꯤꯡ ꯏꯆꯥꯎꯁꯤꯅ ꯑꯩꯈꯣꯏ ꯂꯩꯀꯥꯏꯒꯁꯦ ꯍꯣꯟꯅꯣꯗꯣꯏ ꯍꯥꯏꯇꯥꯔꯦ ꯑꯝꯇ ꯈꯪꯕ ꯉꯝꯗ꯭ꯔꯦ ꯑꯩꯈꯣꯏ ꯂꯝꯕꯤꯔ ꯍꯥꯏꯅ ꯈꯟꯖꯜꯂꯛꯄꯩ ꯋꯥꯅꯦꯕ ꯉꯔꯥꯡ ꯈꯔ ꯀꯥꯏꯍꯧꯕꯗꯣ ꯇꯧꯔꯤꯁꯦ ꯏꯁꯤꯡ ꯑꯗꯨꯝ ꯇꯥꯕꯩ ꯇꯣꯛꯇꯤ ꯇꯧꯔꯤꯁꯦ ꯂꯝꯕꯤꯁꯦ ꯀꯩꯅꯣ ꯁꯤ ꯂꯝꯕꯤꯁꯦ ꯁꯦꯝꯃꯛꯄ ꯇꯥꯔꯗꯤ ꯂꯣꯏꯔꯅꯤ ꯀꯔꯤ ꯉꯥꯅꯣ ꯑꯣ चलेंगे पार ꯍꯣꯏ ꯅꯪ ꯐꯖꯅ ꯍꯥꯕꯨ ꯑꯣ ꯕꯖꯥꯔꯗꯩꯅꯤ ꯁꯤ ꯑꯩꯅ ꯐꯥꯖꯕ ꯇꯦꯂꯥꯄꯤꯌꯥ ꯑꯣꯍꯣ ꯃꯌꯥꯝ ꯇꯨ ꯍꯧꯖꯤꯛ ꯐꯥꯕ ꯉꯥꯗꯣ ꯁ꯭ꯋꯥꯏꯗꯗꯤ ꯆꯣꯡꯊꯣꯛꯑꯁꯨ ꯐꯥ ꯉꯝꯕꯅꯤ ꯐꯥꯒꯠꯂꯛꯇꯦꯗ ꯌꯥꯝꯅ ꯁꯤꯒ ꯈꯔ ꯑꯗꯨꯝ ꯂꯩ ꯑꯗꯨꯝ ꯆꯥꯅꯤꯡꯕꯒꯤ ꯈꯔ ꯐꯥꯅ ꯆꯥꯕ ꯍꯥꯏꯗꯨꯗꯤ ꯅꯣꯡ ꯆꯨꯕꯁꯤꯒꯁꯨ ꯂꯛꯇꯕꯅꯦ ꯍꯥꯏꯕ ꯑꯌꯥꯝꯕ ꯑꯗꯣ ꯅꯣꯡ ꯐꯔꯒ ꯑꯣꯏꯅ ꯂꯛꯄ꯭ꯔꯥ ꯑꯣꯏꯅ ꯌꯦꯡꯒꯅꯤ ꯏꯟ ꯄꯤꯁꯛꯁꯤꯒꯔꯣ ꯉꯁꯥꯏ ꯑꯆꯧꯕ ꯂꯛꯏꯗꯣ ꯃꯣꯡꯉ ꯂꯥꯛꯏꯕ ꯅꯥꯏꯝꯅꯦ ꯑꯗꯨꯝ ꯊꯥꯒꯠꯄꯗ ꯃꯌꯥꯝ ꯑꯁꯤꯅ ꯍꯧꯖꯤꯛ ꯐꯥꯔꯛꯄ ꯉꯥꯗꯨꯅꯤ ꯁꯤꯅ ꯆꯥꯎꯗ꯭ꯔꯥ ꯁꯤꯅꯗꯤ ꯈꯔ ꯆꯥꯎꯔꯕꯅꯤ ꯁꯤꯔꯝꯗ꯭ꯔꯤꯅꯦ ꯍꯧꯖꯤꯛꯐꯥꯎꯅ ꯃꯌꯥꯝ ꯏꯁꯤꯡꯕꯨꯗꯤ ꯈꯤꯇꯪ ꯍꯟꯊꯔꯦ ꯑꯗꯣ ꯁ꯭ꯋꯥꯏꯁꯤꯒ ꯂꯩꯔꯤ ꯍꯥꯏꯕ ꯈꯔ ꯃꯅꯤꯡꯗ ꯑꯗꯣ ꯏꯁꯤꯡꯕꯨꯗꯤ ꯈꯔ ꯍꯟꯊꯔꯦ ꯅꯣꯡ ꯑꯗꯨꯝ ꯆꯨꯔꯤ ꯍꯥꯏꯇꯥꯔꯦ ꯑꯗꯨꯅ ꯃꯄꯥꯟ ꯊꯣꯛꯄꯁꯨ ꯉꯝꯗꯕ ꯍꯥꯏꯇꯥꯔꯦ ꯑꯗꯨꯒꯩꯗꯤ ꯃꯩꯁꯨ ꯂꯩꯇꯦ ꯀꯥꯕꯗꯣꯕꯤꯗꯒꯤ ꯄꯋꯥꯔ ꯕꯦꯡ ꯍꯧꯖꯤꯛꯇ ꯆꯥꯔꯖ ꯇꯧꯔꯤꯃꯦ ꯍꯥꯏꯇꯥꯔꯦ ꯔꯧ ꯃꯆꯥ ꯃꯌꯥꯝ ꯌꯥꯎꯔꯦ ꯁꯤꯅ ꯁꯦꯀꯦꯟ ꯇꯥꯏꯝ ꯆꯥꯛ ꯊꯣꯡꯗꯣ ꯁꯠ ꯑꯗꯨꯒꯩ ꯊꯣꯛꯅꯕ ꯐꯥꯔꯁ ꯇꯥꯏꯝꯒꯤꯗꯨꯅ ꯁꯤꯗ ꯂꯩꯔꯦ ꯃꯌꯥꯝ ꯍꯧꯖꯤꯛ ꯑꯃꯨꯛꯀ ꯏꯁꯤꯡꯁꯦ ꯈꯔ ꯑꯗꯨꯝ ꯆꯥꯎꯈꯠꯂꯛꯏ ꯍꯥꯏꯇꯥꯔꯦ ꯑꯗꯣ ꯀꯣꯡꯒꯣꯟꯅ ꯂꯣꯏꯔꯦ ꯏꯁꯤꯡꯁꯦ ꯑꯗꯨꯝ ꯑꯃꯨꯛꯀ ꯆꯥꯎꯈꯠꯂꯛꯏ ꯑꯗꯣ ꯑꯩꯈꯣꯏ ꯉꯥ ꯐꯥꯔꯝꯕꯅꯤ ꯍꯧꯖꯤꯛꯇ ꯃꯌꯥꯝ ꯂꯥꯏꯚꯇ ꯁꯨꯔꯝꯃꯅꯤꯀꯣ ꯕꯦꯁꯔ ꯉꯥꯛꯇꯪ ꯂꯧꯊꯣꯛꯇꯣꯏꯅꯦ ꯆꯣꯡꯊꯈꯤꯅꯤ ꯁꯤꯒ ꯐꯥꯔꯦ ꯑꯩꯈꯣꯏ ꯍꯧꯖꯤꯛ ꯌꯨꯝ ꯆꯠꯂꯅꯤ ꯍꯥꯏꯗꯤ ꯃꯌꯥꯝ ꯑꯁꯤ ꯑꯃꯨꯛꯀ ꯍꯦꯟꯒꯠꯂꯛꯇꯣꯏꯕ ꯀꯩꯅꯣ ꯈꯪꯗꯦ ꯏꯁꯤꯡꯁꯦ ꯐꯖꯅ ꯍꯥꯏꯗꯤ ꯉꯁꯥꯏꯗꯤ ꯈꯨꯅꯤꯡ ꯑꯅꯤꯔꯣꯝ ꯇꯥꯔꯨꯔꯕꯅꯦꯕ ꯍꯧꯖꯤꯛ ꯑꯃꯨꯛꯀ ꯑꯗꯨꯝ ꯃꯥꯟꯅꯔꯛꯇꯣꯔꯦ ꯈꯨꯅꯤꯡꯒ ꯐꯥꯔꯛꯇ꯭ꯔꯦ ꯏꯁꯤꯡꯁꯦ ꯐꯖꯅ ꯆꯥꯎꯈꯠꯂꯦ ꯂꯥꯛꯑꯣ ꯆꯠꯂꯁꯤ ꯃꯤ ꯃꯌꯥꯝ ꯑꯃ ꯂꯥꯛꯏ ꯁꯣꯝꯗ